ꯇꯁꯦꯡꯅ ꯌꯥꯔꯦ, ꯍꯥꯏꯔꯒꯗꯤ ꯌꯥꯔꯦ, ꯃꯅꯤꯡ ꯂꯥꯛꯑꯣ꯫ ꯆꯩꯁꯦꯟ ꯄꯥꯏꯗꯅꯕ ꯂꯣꯠꯄꯅꯦ ꯍꯥꯏꯗ꯫ ꯚꯥꯏ, ꯑꯩꯅ ꯀꯧꯈꯤꯕꯅꯦ ꯅꯪꯒꯤ꯫ ꯕꯣꯜꯅ ꯌꯥꯗꯕ꯫ ꯑꯁꯤꯒꯤ ꯁꯥꯇꯤꯟ ꯄꯥꯏꯕ ꯅꯨꯄꯥꯁꯤꯒ ꯑꯁꯤ ꯐꯝꯃꯤꯟꯅꯩ ꯕꯣꯜꯁꯤꯒꯅꯅꯦ ꯇꯥꯟꯅ ꯇꯥꯟꯅ ꯄꯤꯔꯛꯄ ꯍꯥꯏꯇꯥꯔꯦ꯫ ꯂꯣꯏꯁꯤꯟꯕ ꯂꯣꯏꯔ ꯊꯣꯛꯂꯛꯑꯦ꯫ ꯁꯛ ꯐꯖꯩ, ꯅꯪ ꯀꯦꯃꯦꯔꯥꯁꯦ ꯌꯥꯝ ꯐꯖꯩ ꯍꯥꯏꯕ꯫ ꯂꯣꯏꯁꯤꯟꯕ ꯂꯣꯏꯔ ꯌꯥꯝ ꯊꯣꯛꯂꯛꯑꯦ꯫ ꯀ꯭ꯌꯨꯠ ꯑꯣꯏ ꯍꯥꯏ꯫ ꯑꯗꯣ ꯅꯪ ꯀꯦꯃꯦꯔꯥ ꯀ꯭ꯌꯨꯠ ꯌꯥꯝ ꯑꯣꯏ꯫ ꯀꯥꯞꯄ ꯂꯣꯏꯔꯦ ꯐꯣꯇꯣ꯫ ꯑꯗꯣ ꯐꯣꯇꯣ ꯀꯥꯞꯄ ꯂꯣꯏꯔꯦ, ꯍꯧꯖꯤꯛ ꯆꯠꯅꯕ ꯇꯧꯔꯦꯕꯀꯣ꯫ ꯌꯥꯝ ꯆꯣꯞꯄ ꯅꯨꯄꯥꯅꯦ ꯁꯤꯁꯦ꯫ ꯈꯔ ꯂꯩꯔꯗꯤ ꯃꯥꯏ ꯊꯤ ꯐꯥꯏꯕ ꯕ꯭ꯂꯣꯛ ꯅꯝꯃꯛꯑꯅꯤꯀꯣ꯫ ꯃꯥ ꯌꯥꯝ ꯆꯣꯞꯄ ꯍꯦꯟꯃꯟꯈ꯭ꯔꯦ꯫ Good morning, guys. ꯉꯁꯤꯁꯦ, Good morning, guys. Morning! ꯑꯁ, ꯀꯩꯅꯣꯅꯦ? ꯃꯣꯔꯅꯤꯡ! ꯉꯁꯤꯁꯦ ꯑꯩꯈꯣꯏ ꯏꯃꯥꯟꯅꯕ ꯑꯃ ꯂꯨꯍꯣꯡꯒꯗꯕꯅꯦ꯫ ꯏꯅꯥꯎ ꯍꯥꯏꯕꯅꯦꯍꯦ꯫ ꯌꯥꯝ ꯂꯨꯅ ꯇꯤꯟꯅꯕ ꯍꯥꯏꯇꯥꯔꯦ꯫ ꯏꯃꯥꯟꯅꯕ ꯑꯃ ꯂꯨꯍꯣꯡꯒꯗꯕꯅꯦ꯫ ꯑꯗꯣ ꯑꯩꯈꯣꯏ ꯍꯧꯖꯤꯛ ꯌꯦꯟ ꯂꯧꯕ ꯆꯠꯂꯤ꯫ ꯑꯗꯣ ꯒꯥꯔꯤ ꯕ꯭ꯂꯣꯛ ꯇꯧ ꯂꯩꯔꯦ꯫ ꯑꯗꯣ ꯁꯤ, ꯀꯩꯅꯣ, ꯁꯤꯗꯩ ꯍꯧꯔꯛꯑꯕꯅꯦ ꯚꯤꯗꯤꯑꯣꯁꯦ꯫ ꯑꯗꯣ ꯑꯩꯈꯣꯏ ꯅꯪ ꯕ꯭ꯂꯣꯛ ꯇꯧꯔꯝꯗꯤ ꯁꯤ ꯕ꯭ꯂꯣꯛ ꯇꯧꯋꯦ ꯍꯥꯏꯕꯅꯤ꯫ ꯑꯩꯈꯣꯏ ꯏꯃꯥꯟꯅꯕꯅ ꯊꯧꯕꯤꯔꯤꯕ꯫ ꯑꯗꯣ ꯍꯧꯖꯤꯛ ꯆꯠꯂꯤ꯫ ꯑꯗꯣ ꯃꯅꯤꯡꯒꯤ ꯍꯦꯔꯣꯅꯤ꯫ ꯃꯌꯥꯝ ꯃꯊꯪ ꯃꯊꯪ ꯌꯦꯡꯃꯤꯟꯅꯔꯁꯦ꯫ ꯉꯁꯤꯗꯤ ꯌꯥꯝ ꯅꯨꯡꯉꯥꯏꯒꯅꯦꯅ ꯈꯜꯂꯦ꯫ ꯀꯩ ꯍꯥꯏꯅꯔꯒꯦ? ꯇꯨꯡꯗ ꯁꯛ ꯐꯖꯕ ꯅꯨꯄꯥ ꯑꯃꯁꯨ ꯂꯩꯔꯦ꯫ ꯌꯦꯡꯃꯤꯟꯅꯔꯁꯦ ꯃꯌꯥꯝ, ꯑꯗꯨꯗꯤ ꯍꯧꯔꯁꯦ꯫ ꯅꯪꯒꯤꯗꯣ ꯀꯩꯗꯧꯔꯤꯅꯣ? ꯏꯔꯣꯟꯗꯣꯏꯔꯕ? ꯑꯗ ꯌꯥꯝ ꯂꯣꯜꯂꯗꯤ ꯏꯃꯥꯏ꯫ ꯔꯥꯖꯦꯁ ꯈꯟꯅꯥ꯫ ꯑꯌꯥ꯫ ꯑꯩ ꯅꯦꯛꯀꯗꯧꯔꯦ, ꯂꯥꯛꯑꯣ꯫ ꯌꯥꯔꯦ꯫ ꯑꯩ ꯚꯤꯗꯤꯑꯣ ꯅꯝꯃꯛꯀꯦꯀꯣ꯫ ꯅꯝꯃꯣ, ꯅꯝꯃꯣ꯫ ꯉꯁꯤꯗꯤ ꯂꯨꯍꯣꯡꯕ ꯅꯨꯃꯤꯠꯅꯦ꯫ ꯀꯩꯅꯣ, ꯑꯩ ꯁꯛꯇꯤ ꯕ꯭ꯌꯨꯇꯤ ꯄ꯭ꯂꯁ ꯌꯥꯎꯈꯠꯂꯦ, ꯀꯩꯅꯣ ꯇꯧꯔꯤꯁꯦ? ꯏꯔꯣꯟꯗꯧꯕ ꯃꯌꯥꯝꯁꯦ ꯌꯦꯡꯉꯣ꯫ Hello guys, welcome back to my channel. ꯑꯩ ꯅꯨꯄꯤ ꯊꯤꯔꯕ, ꯑꯩ ꯏꯆꯥ ꯑꯍꯨꯝ ꯃꯔꯤ ꯁꯨꯖꯜꯂꯦ꯫ ꯍꯜꯂꯣ꯫ ꯀꯔꯤ ꯐꯥꯎꯕꯤꯒꯦ? ꯑꯁꯣꯝꯗ ꯂꯥꯛꯑꯣ, ꯃꯝꯃꯦ ꯌꯥꯝꯅ꯫ ꯚꯥꯏ, ꯑꯝꯇꯗꯤ ꯀꯔꯤ ꯐꯥꯎꯒꯦꯕ? ꯂꯨꯍꯣꯡꯗꯣꯏꯁꯦ ꯀꯔꯤ ꯐꯥꯎꯒꯦ? ꯚꯥꯏ, ꯅꯪ ꯀꯔꯤ ꯐꯥꯎꯒꯦ? ꯅꯪ ꯉꯁꯤꯁꯦ ꯄꯩꯁꯥ ꯄꯥꯏꯔꯒ ꯂꯨꯍꯣꯡꯕ꯫ ꯑꯁ, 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 ꯑꯁ꯫ ꯚꯥꯏ, ꯚꯥꯏ, ꯁꯤꯗ ꯋꯥ ꯑꯃ ꯍꯥꯏꯒꯦ ꯂꯥꯛꯑꯣꯁꯦ꯫ ꯚꯥꯏ, ꯉꯁꯤ ꯅꯈꯣꯏ ꯌꯨꯝꯁꯦ ꯂꯣꯏꯔꯕꯅꯦ꯫ ꯊꯣꯛꯁꯨ ꯊꯣꯛꯍꯟꯕ ꯌꯥꯔꯣꯏꯀꯣ꯫ ꯉꯁꯤꯗꯒꯤꯅꯦ, ꯁꯦ, ꯅꯨꯡꯉꯥꯏ ꯌꯥꯏꯐꯕ, ꯋꯥꯠꯇ ꯄꯥꯗꯕ, ꯍꯦꯟꯅ ꯄꯩꯁꯥ ꯄꯥꯏꯕ ꯑꯣꯏꯔꯣ꯫ ꯗꯈꯤꯅꯥꯗꯤ ꯄꯤꯔꯔꯣꯏꯗ꯭ꯔꯣ? ꯑꯁ, ꯑꯁ, ꯚꯥꯏ, ꯗꯈꯤꯅꯥꯗꯤ ꯄꯤꯅꯤ, ꯍꯣꯔꯦꯟ ꯅꯨꯡꯗꯥꯡꯅꯦ꯫ ꯗꯈꯤꯅꯥꯗꯤ ꯁꯦ ꯑꯩꯅ ꯊꯥꯒꯠꯄ ꯃꯌꯥꯝ ꯎꯔꯛꯑꯅꯤ, ꯂꯣꯏ ꯄꯤꯔꯛꯑꯗꯧꯅꯦ꯫ ꯁꯦ, ꯑꯦꯛꯁꯄꯤꯔꯤꯌꯦꯟꯁ ꯌꯥꯝ ꯂꯩꯕ ꯁꯥꯔꯤꯌꯦ꯫ ꯕꯅꯔꯒ ꯒ꯭ꯌꯥꯁ ꯊꯥꯡꯕ ꯃꯔꯨꯞꯇ ꯑꯃꯨꯛ ꯇꯥꯛꯏ, ꯃꯥꯅ ꯑꯦꯛꯁꯄꯤꯔꯤꯌꯦꯟꯁ ꯂꯩꯕ ꯁꯥꯔꯒ꯫ ꯃꯌꯥꯝ ꯀꯣ, ꯅꯠꯇꯦ, ꯑꯩ ꯇꯥꯛꯀꯦ꯫ ꯃꯌꯥꯝ ꯀꯣ, ꯃꯥꯏ ꯃꯌꯨꯝ ꯅꯝꯃꯤꯅ, ꯑꯩ ꯃꯌꯨꯝ ꯅꯝꯃꯤ꯫ ꯑꯩꯁꯦ ꯍꯥꯏꯗꯤ, ꯑꯩꯅ ꯑꯉꯥꯡ ꯑꯣꯏꯖꯔꯁꯨ, ꯍꯥꯏꯗꯤ, ꯑꯩꯅ ꯅꯨꯄꯤ ꯊꯤꯔꯦꯗꯅ, ꯑꯩꯅ ꯍꯥꯟꯅ ꯊꯤꯗꯅ ꯃꯉꯣꯟꯗꯒꯤ꯫ ꯑꯗꯣ ꯃꯉꯣꯟꯗ ꯈꯔ ꯇꯥꯛꯄꯩ ꯋꯥꯅꯤꯗ꯫ ꯆꯍꯤꯗꯤ ꯃꯌꯥꯝ ꯃꯌꯥꯝ ꯂꯧꯀꯣ꯫ ꯃꯥ ꯇꯥꯛꯏꯁꯦ ꯅꯪ ꯂꯧꯀꯣ꯫ 300 ꯄꯤꯕꯗꯨꯝ ꯂꯧꯗꯗꯤ ꯌꯥꯔꯣꯏ꯫ ꯃꯔꯨꯞꯁꯦ ꯌꯦꯟ ꯀꯦꯖꯤ ꯀꯌꯥꯅꯣ? ꯂꯧ, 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 ꯂꯧ꯫ ꯌꯦꯟ 41ꯅꯦ꯫ ꯑꯣꯀꯦ꯫ ꯃꯌꯥꯝ ꯉꯁꯤꯁꯦ ꯈꯪꯕ꯭ꯔꯥ? ꯑꯩꯒ ꯁꯤ ꯅꯨꯄꯥꯁꯦ ꯀꯦꯃꯦꯔꯥ ꯌꯥꯝ ꯆꯣꯞꯄꯦ, ꯑꯩꯅ ꯀꯦꯃꯦꯔꯥ ꯌꯥꯝ ꯆꯣꯞꯄꯦ ꯂꯩꯁꯦ꯫ ꯃꯥꯅ ꯍꯣꯏ, ꯍꯣꯏ, ꯍꯣꯏ꯫ ꯑꯩꯅ ꯈꯜꯂꯣ ꯍꯥꯏꯅ ꯇꯥꯎ꯫ ꯀꯦꯃꯦꯔꯥ ꯌꯥꯝ ꯆꯣꯞꯄ ꯅꯨꯄꯥꯅꯦ ꯁꯤꯁꯦ꯫ ꯈꯔ ꯂꯩꯔꯗꯤ ꯃꯥꯏ ꯊꯤ ꯐꯥꯏꯕ ꯕ꯭ꯂꯣꯛ ꯅꯝꯃꯛꯑꯅꯤꯀꯣ꯫ ꯃꯥ ꯌꯥꯝ ꯆꯣꯞꯄ ꯍꯦꯟꯃꯟꯈ꯭ꯔꯦ꯫ ꯑꯗꯨꯛꯀꯤ ꯃꯇꯤꯛ ꯀꯦꯃꯦꯔꯥꯗ ꯆꯣꯞꯄ ꯅꯨꯄꯥ ꯍꯥꯏꯔꯒꯗꯤ ꯁꯦ ꯑꯩꯉꯣꯟꯗ ꯍꯦꯟꯅ ꯆꯣꯞꯄꯦ ꯃꯥꯅ ꯑꯃꯨꯛ꯫ ꯅꯪ ꯅꯝꯃꯣ ꯍꯥꯏꯕ ꯅꯠꯇꯦ, ꯌꯦꯟ ꯅꯝꯃꯣ꯫ ꯑꯣ, ꯑꯩ ꯅꯠꯇꯦ꯫ ꯑꯩ ꯑꯣꯏꯔꯝꯗ꯭ꯔꯦ ꯉꯁꯥꯏꯗꯤ ꯅꯝꯃꯣ ꯍꯥꯏꯁꯦ꯫ ꯌꯦꯟꯁꯤ ꯂꯩꯔꯦ, ꯌꯦꯟ ꯂꯧꯕ ꯂꯥꯛꯏꯅꯣ꯫ ꯁꯨꯝꯕ ꯂꯣꯏꯔꯗꯤ ꯈꯪꯗꯦꯗ ꯑꯩꯁꯨ꯫ ꯍꯥꯏꯗꯤ ꯂꯝꯕꯤ ꯂꯥꯏꯅꯥ ꯇꯤꯟꯅꯥꯗꯣ꯫ ꯏꯁꯤꯡꯁꯨ ꯑꯁꯦꯡꯕꯅꯤ ꯄꯤꯊꯛꯏꯁꯦ꯫ ꯐꯩ, ꯌꯥꯝ ꯐꯩ, ꯌꯥꯝ ꯐꯩ꯫ ꯇꯣꯉꯥꯟꯕ ꯗ꯭ꯔꯦꯁ ꯑꯃ ꯁꯦꯠꯂꯒꯅꯦ ꯆꯠꯂꯤꯁꯦ꯫ ꯅꯪ ꯀꯦꯃꯦꯔꯥꯁꯤꯅ ꯑꯃꯝꯕꯗ ꯆꯪꯉꯒ ꯅꯝꯕꯗꯤ ꯐꯖꯗ꯭ꯔꯦ꯫ ꯕꯣꯔꯁꯤ ꯂꯩꯔꯦ꯫ ꯅꯪ ꯍꯣꯔꯦꯟ ꯅꯣꯛꯇꯕ꯭ꯔꯥ ꯌꯦꯡꯉꯨ꯫ ꯍꯧꯖꯤꯛ ꯑꯩꯈꯣꯏ ꯂꯣꯏꯁꯤꯟꯕ ꯂꯣꯏꯔꯦꯕꯀꯣ꯫ ꯑꯝꯇ ꯌꯥꯎꯋꯦꯅꯦ ꯑꯩꯈꯣꯏꯁꯨ ꯅꯪꯒꯤꯗꯨꯗ꯫ ꯂꯣꯏꯁꯤꯟꯕ ꯂꯣꯏꯔ ꯊꯣꯛꯂꯛꯑꯦ꯫ ꯐꯖꯩ, ꯅꯪ ꯀꯦꯃꯦꯔꯥꯁꯦ ꯌꯥꯝ ꯐꯖꯩ ꯍꯥꯏꯕ꯫ ꯂꯣꯏꯁꯤꯟꯕ ꯂꯣꯏꯔ ꯌꯥꯝ ꯊꯣꯛꯂꯛꯑꯦ꯫ ꯀ꯭ꯌꯨꯠ ꯑꯣꯏ꯫ ꯑꯗꯣ ꯅꯪ ꯀꯦꯃꯦꯔꯥ ꯀ꯭ꯌꯨꯠ ꯌꯥꯝ ꯑꯣꯏ꯫ ꯀꯥꯞꯄ ꯂꯣꯏꯔꯦ ꯐꯣꯇꯣ꯫ ꯑꯗꯣ ꯐꯣꯇꯣ ꯀꯥꯞꯄ ꯂꯣꯏꯔꯦ, ꯍꯧꯖꯤꯛ ꯆꯠꯅꯕ ꯇꯧꯔꯦꯕꯀꯣ꯫ ꯂꯝꯕꯤꯗ ꯃꯇꯦꯛ ꯃꯇꯦꯛ ꯍꯥꯞꯆꯔꯛꯑꯒꯦ꯫ ꯀꯃꯥꯏꯅ ꯇꯧꯒꯦ ꯂꯨꯍꯣꯡ ꯆꯠꯇꯣꯏꯁꯤꯕꯣ? ꯑꯩꯅ ꯌꯥꯝꯅ ꯌꯦꯡꯉꯣ, ꯀꯩꯅꯣ ꯑꯣꯏꯗ꯭ꯔꯣ ꯅꯪꯒꯤꯁꯦ? ꯑꯩ ꯅꯪꯒꯤ ꯉꯧꯗ꯭ꯔꯥ? ꯑꯩꯅ ꯌꯦꯡꯉꯣ, ꯃꯨꯁꯨꯛ ꯃꯨꯗ꯭ꯔꯥ ꯌꯦꯡꯉꯣ꯫ ꯁꯤꯅꯤ, ꯁꯤꯗꯕꯨ ꯀꯃꯥꯏꯅ ꯚꯤꯗꯤꯑꯣ ꯅꯝꯅꯤꯡꯗꯣꯏꯅꯣ? ꯍꯣꯔꯦꯟ ꯆꯠꯂꯒꯦ, ꯑꯗꯨꯒ ꯃꯌꯥꯝ ꯎꯠꯆꯔꯒꯦ꯫ ꯃꯌꯥꯝ ꯑꯩꯁꯨ ꯀꯣ, ꯑꯩꯈꯣꯏꯁꯨ ꯂꯣꯏꯔꯦ ꯐꯣꯇꯣ ꯀꯥꯞꯄ ꯈꯣꯠꯄꯁꯦ꯫ ꯃꯌꯥꯝ ꯃꯊꯪ ꯃꯊꯪ ꯎꯠꯆꯔꯒꯦ꯫ ꯀꯥꯔꯛꯇ ꯆꯠꯂꯗꯤ ꯌꯥꯔꯦ, ꯃꯄꯥꯅ ꯑꯗꯨꯗꯤ ꯊꯪꯅꯩꯌꯦꯕꯀꯣ꯫ ꯑꯗꯨꯁꯨ ꯑꯍꯜ ꯑꯅꯤꯒꯤ ꯃꯃꯥ ꯃꯄꯥ ꯀꯥꯔꯛꯇ ꯆꯠꯂꯗꯤ ꯌꯥꯔꯦꯕ꯫ ꯑꯩꯁꯦ ꯇꯁꯦꯡꯅ ꯌꯥꯔꯦ, ꯍꯥꯏꯔꯒꯗꯤ ꯌꯥꯔꯦ, ꯃꯅꯤꯡ ꯂꯥꯛꯑꯣ꯫ ꯆꯩꯁꯦꯟ ꯄꯥꯏꯗꯅꯕ ꯂꯣꯠꯄꯅꯦ ꯍꯥꯏꯗ꯫ ꯚꯥꯏ, ꯑꯩꯅ ꯀꯧꯈꯤꯕꯅꯦ ꯅꯪꯒꯤ꯫ ꯕꯣꯔꯅ ꯌꯥꯗꯕ꯫ ꯑꯁꯤꯒꯤ ꯁꯥꯇꯤꯟ ꯄꯥꯏꯕ ꯅꯨꯄꯥꯁꯤꯒ ꯑꯁꯤ ꯐꯝꯃꯤꯟꯅꯩ ꯕꯣꯔꯁꯤꯒꯅꯅꯦ ꯇꯥꯟꯅ ꯇꯥꯟꯅ ꯄꯤꯔꯛꯄ ꯍꯥꯏꯇꯥꯔꯦ꯫ ꯚꯥꯏ, ꯕꯣꯔꯗꯤ ꯆꯠ ꯌꯥꯗ, ꯇꯥꯟꯅ ꯌꯥꯗꯕꯅꯦ꯫ ꯑꯩ ꯃꯊꯪ ꯇꯥꯔꯤꯔꯥ ꯈꯪꯗꯦ꯫ ꯑꯩꯈꯣꯏ ꯕꯣꯔꯁꯤ ꯂꯩꯔꯦꯀꯣ꯫ ꯑꯩ ꯃꯊꯪ ꯇꯥꯕ꯭ꯔꯥ ꯈꯪꯗꯦ, ꯆꯩꯁꯦꯟꯁꯤ ꯄꯤꯁꯜꯂꯛꯑꯦ꯫ ꯚꯥꯏ, ꯆꯩꯁꯦꯟꯁꯤ ꯇꯨꯡꯗꯁꯨ ꯃꯊꯪ ꯇꯥꯕ꯭ꯔꯥ? ꯇꯨꯡꯗ ꯃꯤꯡꯁꯦꯟ ꯄꯥꯏꯕ ꯍꯦꯔꯣ ꯑꯃ ꯂꯩꯔꯤꯌꯦ꯫ ꯀꯨꯌꯦꯁꯦ ꯑꯩꯅ ꯁꯦꯝꯕ ꯌꯥꯕ꯭ꯔꯥ? ꯑꯦ, ꯉꯥꯏꯈꯣ, ꯑꯗꯨꯝ ꯍꯥꯏꯔꯛꯑꯣ꯫ ꯁꯤ ꯀꯩꯁꯨ ꯇꯧꯔꯣꯏ, ꯅꯪꯒꯤꯗꯣ ꯀꯩꯗꯧꯋꯦ ꯍꯥꯏꯅꯣ? ꯀꯩꯁꯨ ꯇꯧꯔꯣꯏꯕ꯫ ꯑꯗꯨ ꯄꯥꯏꯔꯨꯕꯗꯅꯦ, ꯆꯅꯥꯡꯅꯤꯅ ꯄꯥꯏꯐꯝ ꯆꯥꯗꯅ ꯄꯥꯏꯗꯤ ꯀꯨꯠꯈ꯭ꯔꯗꯤ ꯆꯨꯔꯗꯤ ꯍꯣꯔꯦꯟ ꯁꯦꯝ ꯌꯥꯔꯣꯏꯗꯣꯏꯅꯦꯕ꯫ ꯍꯣꯔꯦꯟ ꯀꯨꯝꯃꯒꯅꯦ, ꯆꯪꯉꯝꯗꯥꯏꯗ ꯑꯩꯅ ꯑꯃꯨꯛ ꯆꯦꯛ ꯇꯧꯗꯣꯏꯅꯦꯕ꯫ ꯍꯣꯏ꯫ ꯀꯩꯁꯨ ꯇꯧꯔꯣꯏꯕ ꯍꯧꯖꯤꯛꯀꯤꯗꯤ꯫ ꯅꯪꯅ ꯒꯥꯔꯤ ꯀꯥꯊꯣꯛ ꯀꯥꯁꯤꯟ ꯈꯤꯇꯪ ꯃꯇꯣꯟ ꯊꯦꯡꯕ ꯈꯣꯠꯄꯗꯨꯗ ꯈꯤꯇꯪ ꯂꯦꯡꯕꯗꯤ ꯇꯧꯔꯝꯅꯦꯕꯀꯣ꯫ ꯍꯣꯔꯦꯟ ꯁꯦꯝꯁꯦꯕ꯫ ꯑꯣꯀꯦ, ꯐꯔꯦ꯫ ꯑꯗꯨꯗꯤ ꯃꯌꯥꯝ ꯍꯣꯔꯦꯟ ꯑꯃꯨꯛ ꯎꯠꯆꯔꯛꯑꯒꯦ꯫ ꯃꯌꯥꯝ ꯕꯣꯔꯁꯦ ꯐꯖꯩ ꯐꯖꯗꯦ ꯀꯃꯦꯟꯇ ꯄꯤꯕꯤꯔꯝꯃꯣ꯫ ꯑꯗꯨꯒ ꯅꯥꯀꯟꯒꯤ ꯒꯦꯟꯖꯤꯁꯤꯁꯨ ꯀꯩꯅꯣ ꯐꯖꯩ ꯐꯖꯗꯦ ꯍꯥꯏꯕꯤꯔꯝꯃꯣ꯫ ꯑꯣꯀꯦ꯫ ꯆꯠꯂꯤꯃꯤ ꯀꯥꯏ ꯑꯣꯐꯤꯁꯇ ꯁꯤꯗꯩ ꯒ꯭ꯔꯨꯞ ꯒ꯭ꯔꯨꯞ ꯆꯠꯇ꯭ꯔꯣ ꯑꯩꯈꯣꯏ ꯈꯨꯟꯗꯩꯒ? ꯌꯧꯁꯜꯂꯛꯀꯗꯧꯔꯦ꯫ ꯃꯌꯥꯝ ꯌꯦꯡꯃꯤꯟꯅꯔꯁꯦ꯫ ꯐꯝꯃꯒ ꯃꯗꯨꯒꯤꯗꯤ ꯄꯤꯟ ꯐꯥꯕꯅꯤ꯫ ꯏꯁꯥꯡ ꯀꯛꯄꯩ ꯑꯋꯥ ꯅꯨꯡꯉꯥꯏ ꯑꯝꯇ ꯇꯝꯃꯣ꯫ ꯑꯩꯅꯕꯨ ꯅꯨꯡꯉꯥꯏꯗꯅꯇ ꯂꯩꯔꯝꯃꯦ ꯑꯩꯉꯣꯟꯗꯕꯨ꯫ ꯑꯗꯨꯀꯣ, ꯑꯩ ꯑꯣꯜꯂꯛꯀꯅꯣ꯫ ꯈꯔꯗꯤ ꯂꯥꯞꯄ꯭ꯔꯕ? ꯑꯗꯨꯀꯣ꯫ ꯂꯥꯞꯄꯦ, ꯂꯋꯥꯏ ꯑꯃꯗꯤ ꯂꯋꯥꯏ ꯑꯃꯗꯤ ꯂꯥꯛꯄꯁꯤꯗꯤ ꯋꯥꯏꯍꯦ꯫ ꯑꯩꯈꯣꯏꯁꯨ ꯈ꯭ꯋꯥꯡ ꯅꯥꯏꯌꯦꯕ, ꯕꯣꯜ ꯑꯩ ꯁꯣꯝꯗ ꯂꯥꯛꯄꯅꯦꯕ, ꯈ꯭ꯋꯥꯡ ꯅꯥꯏ ꯅꯥꯕꯅꯦꯕ꯫ ꯅꯣꯏꯅꯦ ꯁꯥꯡꯅ ꯂꯥꯛꯏ, ꯑꯩꯈꯣꯏ ꯊꯥꯡꯃꯩꯕꯟꯗꯩ ꯂꯥꯛꯏ꯫ ꯑꯗꯨꯅꯦ ꯍꯥꯏꯁꯦ, ꯅꯣꯏꯕꯨ ꯋꯥꯔꯗꯤ ꯑꯩꯈꯣꯏꯗꯤ ꯀꯃꯥꯏꯅ ꯇꯧꯕ? ꯀꯨꯏꯅ ꯄꯨꯜꯂꯨꯗꯕ ꯏꯇꯥꯎꯅꯤꯁꯦ꯫ ꯃꯤꯡꯗꯣ ꯑꯝꯇ ꯍꯥꯏꯔꯝꯃꯣ꯫ ꯁꯩꯇ꯭ꯌꯖꯤꯠ꯫ ꯑꯣꯀꯦ꯫ ꯍꯌꯦꯡ ꯑꯩꯈꯣꯏ ꯊꯥꯔꯛꯀꯅꯤ꯫ ꯃꯊꯛꯇ ꯈꯜꯂꯣ, ꯃꯥꯂꯦꯝ, ꯅꯣ! ꯃꯥꯂꯦꯝ ꯉꯁꯤꯅ ꯂꯣꯏꯔꯕꯅꯤ, ꯅꯣ! ꯑꯉꯥꯡ ꯑꯣꯏꯔꯕꯅꯤꯅ ꯑꯉꯥꯡ ꯇꯥꯔꯦꯗꯅ ꯕꯣꯜꯁꯦ꯫ ꯁꯤꯗ ꯌꯦꯡꯉꯨꯀꯣ꯫ ꯀꯩꯅꯣ? ꯑꯁ, ꯕꯣꯜꯅꯦ ꯐꯖꯩꯍꯦ꯫ ꯐꯖꯗ꯭ꯔꯥ? ꯀꯩꯅꯥ ꯂꯩꯍꯧꯔꯦ꯫ ꯅꯨꯅꯦ꯫ ꯕꯣꯜ ꯂꯩꯍꯧꯔꯦ꯫ ꯕꯣꯜꯅ ꯍꯦꯟꯅ ꯐꯖꯩ꯫ ꯈꯨꯗꯤꯡ ꯅꯥꯕꯗ ꯈꯖꯥꯏ ꯁꯤꯎꯀꯣ꯫ Three. ꯌꯥꯅꯤ ꯉꯥꯛꯇꯅꯤ꯫ Ready, one, two, and three. ꯕꯣꯔ ꯊꯤꯔꯁꯨ ꯅꯣꯏꯒꯤꯅꯤꯉꯣ꯫ ꯃꯔꯨꯞ ꯍꯥꯎꯕ꯭ꯔꯥ? ꯑꯩꯈꯣꯏ ꯌꯨꯝ ꯌꯧꯔꯦꯕꯀꯣ ꯃꯌꯥꯝ꯫ ꯍꯧꯖꯤꯛ ꯑꯩꯈꯣꯏ ꯌꯨꯝ ꯌꯧꯔꯛꯑꯦ꯫ ꯑꯗꯨꯅ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯗꯨꯒ ꯍꯌꯦꯡ ꯃꯉꯥꯅꯤ ꯆꯥꯛꯀꯧꯕꯒꯤ ꯑꯃꯨꯛ ꯎꯠꯆꯔꯛꯑꯒꯦ ꯃꯌꯥꯝ꯫ ꯑꯗꯨꯗꯤ ꯃꯌꯥꯝ ꯑꯃꯨꯛ ꯀꯥꯏꯅꯅꯕ ꯌꯥꯊꯪ ꯅꯤꯖꯔꯤ꯫